ꯌꯦꯡꯕꯤꯔꯤꯕ ꯃꯌꯥꯝ ꯄꯨꯝꯅꯃꯛꯄꯨ ꯏꯀꯣꯛꯅꯣꯅ ꯈꯣꯏꯔꯝꯖꯔꯤ ꯃꯇꯝ ꯀꯨꯏꯅ ꯃꯨꯛꯕꯥꯡ ꯇꯧꯔꯨꯗ꯭ꯔ ꯃꯇꯨꯡꯗ ꯉꯁꯤ ꯑꯃꯨꯛ ꯂꯥꯛꯆꯔꯦ ꯑꯗꯣ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤꯕꯨ ꯃꯌꯥꯝꯅ ꯁꯞꯄꯣꯔꯠ ꯈꯔ ꯇꯧꯕꯤꯗꯨꯅ ꯃꯇꯦꯡ ꯄꯥꯡꯕꯤꯌꯨ ꯍꯥꯏꯖꯔꯛꯑꯒꯦ ꯉꯁꯤꯒꯤ ꯃꯊꯦꯜꯁꯤꯗ ꯌꯦꯟ ꯊꯣꯡꯕ ꯑꯃ ꯂꯩꯔꯦꯀꯣ ꯑꯗꯩꯗꯤ ꯁꯧꯒ꯭ꯔꯤ ꯑꯃ ꯂꯩꯔꯦ ꯑꯗꯩ ꯃꯣꯔꯣꯛ ꯈꯤꯇꯪ ꯑꯃꯒ ꯌꯥꯎꯔꯦ ꯑꯗꯨꯗꯤ ꯆꯥꯕ ꯍꯧꯖꯤꯟꯖꯔꯛꯑꯒꯦ Alright. Masa. Makan. Hả? Mà cuộn.
ꯑꯗꯨꯗꯤ ꯃꯌꯥꯝ ꯃꯇꯥꯡ ꯆꯥꯕꯁꯨ ꯂꯣꯏꯔꯕꯅꯤꯅ ꯃꯇꯥꯡ ꯍꯥꯏꯗ ꯂꯣꯏꯁꯤꯟꯖꯔꯒꯦ ꯑꯗꯨꯕꯨ ꯑꯩꯒꯤ ꯚꯤꯗꯤꯑꯣꯁꯤꯕꯨ ꯅꯨꯡꯉꯥꯏꯕꯤꯕ ꯑꯣꯏꯇꯥꯔꯒꯗꯤ ꯂꯥꯏꯛ ꯑꯃꯃꯝꯇꯪꯒ ꯅꯝꯕꯤꯔꯝꯃꯨ ꯀꯃꯦꯟꯗ ꯐꯖꯗꯦ ꯑꯗꯨꯁꯨ ꯍꯥꯏꯕꯤꯔꯝꯃꯨ ꯍꯩꯇ ꯅꯝꯖꯕꯅꯤ ꯃꯌꯥꯝꯅꯁꯨ ꯁꯞꯄꯣꯔꯠ ꯇꯧꯕꯤꯌꯨ ꯅꯨꯡꯁꯤꯕꯤꯗꯨꯅ ꯑꯗꯨꯗꯤ ꯃꯌꯥꯝ ꯃꯇꯥꯡ ꯍꯥꯏꯗ ꯂꯣꯏꯁꯤꯟꯖꯔꯒꯦ